ꯎꯌꯣꯛ ꯆꯤꯡꯗꯒꯤ ꯁꯦꯀ꯭ꯌꯨꯔꯤꯇꯤ ꯐꯣꯔꯁꯦꯁꯁꯤꯡ ꯂꯧꯊꯣꯛꯄ ꯌꯥꯔꯣꯏ ꯍꯥꯏꯅ ꯈꯣꯡꯖꯪ ꯆꯪꯁꯤꯟꯈꯤꯕ ꯑꯗꯨ ꯅꯨꯃꯤꯠ 5ꯅꯤꯒꯤ ꯑꯣꯏꯅ ꯈꯨꯟꯖꯥ ꯈꯣꯡꯖꯪꯂꯣꯏꯁꯤꯡꯅ ꯍꯟꯗꯣꯛꯈ꯭ꯔꯦ꯫ ꯂꯝꯕꯤ ꯊꯣꯡ ꯅꯤꯡꯊꯤꯅ ꯁꯦꯝꯕꯤꯗꯕ ꯑꯃꯁꯨꯡ ꯏꯝꯐꯥꯜ ꯏꯁ ꯗꯤꯁꯇ꯭ꯔꯤꯛꯀꯤ ꯎꯌꯣꯛ ꯆꯤꯡꯗꯒꯤ ꯁꯦꯀ꯭ꯌꯨꯔꯤꯇꯤ ꯐꯣꯔꯁꯦꯁꯁꯤꯡ ꯂꯧꯊꯣꯛꯈꯤꯕꯒꯤ ꯃꯥꯌꯣꯛꯇ ꯆꯥꯕꯨꯡꯈꯣꯛ ꯈꯨꯅꯧ, ꯊꯝꯅꯥꯄꯣꯛꯄꯤ ꯑꯃꯁꯨꯡ ꯁꯅꯥꯁꯥꯕꯤ ꯈꯨꯜꯒꯤ ꯈꯨꯟꯖꯥꯁꯤꯡꯅ ꯈꯣꯡꯖꯪ ꯆꯪꯁꯤꯜꯂꯝꯕ ꯑꯗꯨ ꯅꯨꯃꯤꯠ 5ꯅꯤꯒꯤ ꯑꯣꯏꯅ ꯍꯟꯗꯣꯛꯈ꯭ꯔꯦ꯫ ꯌꯥꯏꯉꯪꯄꯣꯛꯄꯤ ꯚꯤꯂꯦꯖ ꯀꯃꯤꯇꯤꯒꯤ ꯆꯦꯌꯔꯃꯦꯟ ꯂꯥꯏꯃꯌꯨꯝ ꯑꯚꯤꯔꯥꯝꯅ ꯐꯣꯡꯗꯣꯔꯛꯄꯗ, ꯀꯨꯀꯤ ꯃꯤꯂꯤꯇꯦꯟꯠꯁꯤꯡꯅ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯎꯌꯣꯛ ꯆꯤꯡ ꯍꯥꯏꯔꯤꯕ ꯃꯐꯝ ꯑꯁꯤꯒꯤ ꯈꯨꯗꯣꯡꯆꯥꯕ ꯂꯧꯗꯨꯅ ꯑꯀꯣꯏꯕꯗ ꯇꯥꯔꯤꯕ ꯃꯩꯇꯩ ꯈꯨꯜꯁꯤꯡ, ꯃꯔꯨꯑꯣꯏꯅ ꯊꯝꯅꯥꯄꯣꯛꯄꯤ, ꯆꯥꯕꯨꯡꯈꯣꯛ ꯈꯨꯅꯧ, ꯁꯅꯥꯁꯥꯕꯤ, ꯇꯨꯃꯨꯈꯣꯛꯁꯤꯡꯗ ꯇꯣꯏꯅ ꯑꯦꯇꯦꯛ ꯆꯠꯊꯔꯛꯈꯤꯕꯁꯤꯡ ꯑꯗꯨꯒ ꯃꯔꯤ ꯂꯩꯅꯕ ꯑꯣꯊꯣꯔꯤꯇꯤꯁꯤꯡꯅ ꯎꯌꯣꯛ ꯆꯤꯡꯗ CRPF ꯑꯃꯁꯨꯡ BSF deploy ꯇꯧꯗꯨꯅ ꯊꯝꯈꯤꯕꯗꯒꯤ ꯍꯧꯖꯤꯛ ꯀꯨꯀꯤ ꯃꯤꯂꯤꯇꯦꯟꯠꯁꯤꯡ ꯃꯐꯝ ꯑꯗꯨꯗ ꯆꯪꯁꯤꯜꯂꯛꯄ ꯉꯝꯗꯕꯗꯒꯤ ꯍꯥꯏꯔꯤꯕ ꯈꯨꯜꯁꯤꯡ ꯑꯁꯤꯗ ꯀꯨꯀꯤꯁꯤꯡꯒꯤ ꯑꯦꯇꯦꯛꯁꯤꯡ ꯂꯦꯞꯈ꯭ꯔꯦ꯫ ꯑꯗꯨꯕꯨ ꯌꯥꯏꯉꯪꯄꯣꯛꯄꯤ ꯎꯌꯣꯛ ꯆꯤꯡꯒꯤ ꯑꯦꯄ꯭ꯔꯣꯆ ꯔꯣꯗꯁꯤꯡ ꯑꯁꯤ ꯑꯗꯨꯛꯀꯤ ꯃꯇꯤꯛ ꯐꯠꯇꯕꯅ ꯃꯔꯝ ꯑꯣꯏꯔꯒ ꯈꯨꯟꯖꯥꯁꯤꯡꯅ ꯃꯐꯝ ꯑꯗꯨꯗꯒꯤ ꯗꯤꯄ꯭ꯂꯣꯏ ꯇꯧꯔꯤꯕ ꯁꯦꯀ꯭ꯌꯨꯔꯤꯇꯤ ꯐꯣꯔꯁꯦꯁꯁꯤꯡ ꯂꯧꯊꯣꯛꯈꯤꯕ ꯌꯥꯔꯣꯏ ꯑꯃꯗꯤ ꯂꯝꯕꯤ ꯊꯣꯡ ꯅꯤꯡꯊꯤꯅ ꯁꯦꯝꯕꯤꯒꯗꯕꯅꯤ ꯍꯥꯏꯅ ꯈꯣꯡꯖꯪ ꯆꯪꯁꯤꯟꯕ ꯍꯧꯔꯛꯈꯤꯕꯅꯤ꯫ ꯑꯗꯨꯕꯨ ꯈꯣꯡꯖꯪ ꯆꯪꯁꯤꯜꯂꯤꯕ ꯈꯨꯟꯖꯥꯁꯤꯡꯒ DIG Herojit, additional SP Imphal ꯏꯁꯀ ꯄꯨꯟꯅ ꯐꯝꯃꯤꯟꯅꯗꯨꯅ ꯎꯌꯣꯛ ꯆꯤꯡ ꯇꯥꯕ ꯂꯝꯕꯤ ꯁꯦꯝꯕ ꯍꯧꯈ꯭ꯔꯦ ꯑꯃꯗꯤ ꯎꯌꯣꯛ ꯆꯤꯡꯗꯒꯤ ꯁꯦꯀ꯭ꯌꯨꯔꯤꯇꯤ ꯐꯣꯔꯁꯦꯁꯁꯤꯡ ꯂꯧꯊꯣꯛꯄ ꯂꯩꯇꯦ ꯍꯥꯏꯅ ꯑꯣꯐꯤꯁꯤꯌꯦꯜ ꯑꯣꯏꯕ ꯄꯥꯎ ꯑꯃ ꯄꯤꯔꯛꯄꯗꯒꯤ ꯃꯈꯣꯏꯒꯤ ꯈꯣꯡꯖꯪ ꯑꯗꯨ ꯅꯨꯃꯤꯠ 5ꯅꯤ ꯐꯥꯎꯕ ꯍꯟꯗꯣꯛꯈꯤꯕꯅꯤ꯫